ꯊꯧꯉꯝꯒꯤ ꯃꯌꯨꯝ ꯌꯧꯔꯦ꯫ ꯁꯨꯁꯃꯥ ꯍꯣꯏ ꯏꯃꯨꯡ ꯃꯅꯨꯡ ꯇꯧꯔꯒ ꯌꯥꯝ ꯐꯖꯅ ꯁꯤꯜ ꯂꯥꯡꯉꯝꯃꯤ꯫ ꯊꯧꯉꯝꯕꯨ ꯊꯤꯟꯕ ꯂꯥꯛꯄ ꯃꯤꯁꯤꯡꯗꯨ ꯃꯆꯨ ꯇꯥꯏ ꯉꯥꯡꯅꯩ꯫ ꯃꯇꯝ ꯊꯦꯡꯖꯤꯜꯂꯛꯂꯦ꯫ ꯂꯥꯛꯂꯤꯕ ꯃꯌꯥꯝꯗꯨ ꯃꯍꯩ ꯃꯍꯩ ꯍꯟꯅꯕ ꯍꯧꯒꯠꯅꯔꯛꯂꯦ꯫ ꯏꯕꯦꯁꯅ ꯊꯧꯉꯝꯒꯤ ꯃꯅꯥꯛꯇ ꯆꯪꯉꯛꯏ꯫ ꯊꯧꯉꯝꯒꯤ ꯃꯅꯥꯛꯇ ꯐꯝꯊꯔꯒ ꯏꯕꯦꯁꯅꯥꯅ, "ꯕꯦꯝꯃ, ꯊꯧꯉꯝ, ꯏꯃꯥ ꯍꯣꯏ ꯆꯠꯂꯒꯦꯀꯣ, ꯅꯪ ꯅꯤꯡꯊꯤꯅ ꯂꯩꯌꯨꯀꯣ꯫" ꯊꯧꯉꯝꯅ, "ꯍꯣꯏ ꯏꯃꯥ꯫" ꯏꯕꯦꯁꯅꯥꯅ ꯊꯧꯉꯝꯕꯨ ꯃꯔꯥꯏꯕꯛꯇ ꯅꯨꯡꯁꯤꯅ ꯆꯨꯞꯄꯤ꯫ "ꯆꯠꯂꯒꯦꯀꯣ, ꯏꯃꯧꯒꯤ ꯅꯥꯛꯇ ꯇꯣꯏꯅ ꯂꯥꯛꯀꯅꯤꯗ꯫ ꯂꯨꯍꯣꯡꯕꯒꯤ ꯃꯇꯝ ꯂꯦꯞꯅꯕ ꯇꯧꯔꯗꯕꯅꯦ꯫ ꯅꯪꯒꯤ ꯁꯣꯅꯣ ꯉꯥꯟꯕꯗꯣ ꯃꯊꯟꯇ ꯉꯥꯏꯔꯝꯃꯅꯤ꯫ ꯏꯃꯥ ꯌꯧꯔꯒꯦ꯫" ꯊꯧꯉꯝ ꯃꯃꯥꯏ ꯅꯣꯟꯊꯔꯒ ꯏꯀꯥꯏꯕ ꯈꯥꯡꯉꯤ꯫ ꯏꯕꯦꯁꯅꯥꯅ, "ꯂꯩꯍꯧꯔꯣ, ꯂꯩꯍꯧꯔꯣ꯫" ꯏꯕꯦꯁꯅꯥ ꯊꯣꯛꯈ꯭ꯔꯦ꯫ ꯏꯕꯦꯁꯅꯥ ꯊꯣꯛꯈꯤꯕꯒ ꯊꯋꯥꯟ ꯆꯪꯉꯛꯏ꯫ ꯊꯋꯥꯟꯅ, "ꯁꯦꯁ, ꯃꯤ ꯃꯆꯥꯗꯤ ꯃꯅꯦꯝꯅꯒ ꯌꯥꯝ ꯅꯨꯡꯁꯤꯕꯤꯀꯣ, ꯆꯥꯛꯆꯩꯀꯣ꯫" ꯊꯧꯉꯝꯅ, "ꯅꯅꯥꯎ꯫" "ꯏꯀꯥꯏꯔꯤꯁꯤꯗꯤ꯫" ꯊꯧꯉꯝ ꯃꯃꯥꯏ ꯉꯥꯡꯁꯪ ꯉꯥꯡꯁꯤꯜꯂꯤ꯫ "ꯐꯥꯒꯤ ꯇꯧꯕꯅꯤꯗ꯫ ꯑꯗꯣ ꯊꯧꯉꯝ, ꯅꯪ ꯂꯨꯍꯣꯡꯈ꯭ꯔꯗꯤ ꯅꯣꯏ ꯑꯩꯈꯣꯏ ꯀꯩꯁꯨ ꯊꯦꯡꯅꯔꯔꯣꯏꯀꯣ? ꯑꯩꯈꯣꯏꯗꯒ ꯂꯥꯛꯂꯔꯣꯏꯅꯦ꯫ ꯑꯩꯅ ꯅꯪ ꯂꯛꯅꯕꯗꯨꯁꯨ ꯐꯪꯉꯔꯣꯏꯀꯣ?" "ꯑꯉꯥꯎꯕ, ꯀꯩꯅꯣ ꯅꯪ ꯍꯥꯏꯗꯨꯕꯣ? ꯂꯨꯍꯣꯡꯂꯒ ꯃꯆꯤꯟ ꯃꯧꯄ꯭ꯋꯥꯒꯤ ꯃꯔꯤꯕꯨ ꯇꯠꯅꯕ꯭ꯔꯣ?" ꯁꯨꯁꯃꯥ ꯆꯪꯉꯛꯏ꯫ ꯁꯨꯁꯃꯥꯅ, "ꯀꯩ ꯋꯥꯔꯤꯅꯣ? ꯑꯩꯁꯨ ꯈꯤꯇ ꯌꯥꯎꯖꯒꯦ ꯌꯥꯒꯗ꯭ꯔꯣ?" ꯊꯋꯥꯅ, "ꯑꯃꯨꯛ ꯂꯥꯛꯑꯦ꯫ ꯌꯦꯠꯈ꯭ꯔ ꯄꯣꯠꯅꯤ ꯃꯥꯅ ꯑꯩꯉꯣꯟꯗ ꯌꯦꯠꯄꯁꯦ꯫" ꯊꯧꯉꯝꯅ, "ꯉꯁꯥꯏꯈꯩ ꯀꯥꯏꯗ ꯂꯩꯔꯨꯒꯦꯅ?" ꯁꯨꯁꯃꯥꯅ, "ꯊꯕꯛ ꯆꯦꯟꯊꯣꯛ ꯆꯦꯟꯁꯤꯟ ꯇꯧꯔꯨꯕꯅꯦ꯫" ꯊꯧꯉꯝꯅ, "ꯃꯃꯥꯒ ꯄꯥꯕꯨꯡꯒꯗꯤ?" ꯁꯨꯁꯃꯥꯅ, "ꯃꯈꯥꯗ ꯅꯣꯏ ꯏꯃꯥꯒ ꯋꯥꯔꯤ ꯁꯥꯟꯅꯍꯧꯕꯅꯦ꯫" ꯊꯋꯥꯅ, "ꯅꯣꯏ ꯑꯅꯤꯕꯨ ꯄꯨꯟꯈ꯭ꯔꯗꯤ ꯑꯩ ꯂꯩ ꯍꯦꯛꯇ ꯀꯥꯎꯊꯣꯛꯄꯁꯦ ꯁꯨꯡꯍꯟ ꯍꯟꯗ꯭ꯔꯤꯅꯦꯀꯣ꯫ ꯃꯈꯣꯟ ꯁꯤꯔꯝꯗꯥꯏꯗꯗꯤ ꯅꯅꯥꯎ ꯅꯅꯥꯎ ꯑꯅ ꯈꯣꯟꯒ ꯅꯧꯊ ꯁꯥꯟꯅꯔꯗꯅ ꯈꯪꯅꯤ ꯃꯊꯪꯗ ꯅꯣꯏ꯫" ꯊꯧꯉꯝꯒ ꯁꯨꯁꯃꯥꯒ ꯅꯣꯛꯏ꯫ ꯊꯋꯥꯅ ꯃꯈꯥ ꯇꯥꯔꯛꯏ꯫ "ꯀꯩꯝꯇꯒ ꯈꯟꯕꯤꯕꯖꯥꯠ ꯅꯠꯇꯦꯅꯦ꯫ ꯁꯦ, ꯅꯕꯥꯅꯤ ꯐꯝꯃꯤꯟꯅꯧ, ꯑꯩ ꯐꯣꯇꯣ ꯀꯥꯞꯄꯤꯔꯛꯀꯦ꯫" ꯊꯋꯥꯟ ꯃꯆꯦꯒ ꯊꯧꯉꯝꯒꯒꯤ ꯐꯣꯇꯣ ꯀꯥꯞꯄꯤ꯫ ꯊꯋꯥꯅ, "ꯆꯦ, ꯌꯥꯔꯦ, ꯑꯩꯒ ꯊꯧꯉꯝꯒ ꯑꯝꯇ ꯀꯥꯞꯄꯛꯑꯣ꯫" ꯁꯨꯁꯃꯥꯅ, "ꯍꯣꯏ, ꯍꯣꯏ꯫" ꯁꯨꯁꯃꯥ ꯊꯋꯥꯟꯗꯒꯤ ꯐꯣꯟ ꯂꯧꯔꯒ ꯊꯧꯉꯝꯒ ꯊꯋꯥꯟꯒ ꯐꯣꯇꯣ ꯀꯥꯞꯄꯤ꯫ ꯊꯋꯥꯟꯅ, "ꯌꯦꯡꯒꯦ꯫" ꯃꯆꯦꯗꯒꯤ ꯐꯣꯟꯗꯨ ꯂꯧꯔꯒ ꯐꯣꯇꯣ ꯌꯦꯡꯉꯤ꯫ "ꯊꯧꯉꯝ, ꯅꯪꯅ ꯐꯖꯅ ꯀꯦꯁꯤꯜꯂꯒ ꯂꯥꯛꯇꯅ ꯐꯖꯈ꯭ꯔꯕ ꯑꯩꯁꯦ ꯂꯣꯏ ꯊꯤꯔꯦ ꯌꯦꯡꯉꯣ꯫" ꯁꯨꯁꯃꯥꯒ ꯊꯧꯉꯝꯒ ꯅꯣꯛꯏ꯫ ꯊꯋꯥꯟꯅ ꯃꯈꯥ ꯇꯥꯔꯛꯏ꯫ "ꯑꯩ ꯊꯕꯛ ꯆꯦꯟꯊꯣꯛ ꯆꯦꯟꯁꯤꯟ ꯇꯧꯕꯒꯤ ꯏꯁꯥꯁꯦ ꯍꯨꯃꯥꯡ ꯀꯥꯡꯈꯠꯂꯦ꯫ ꯁꯨꯃꯥꯡꯗ ꯉꯥꯏꯍꯥꯛ ꯍꯪꯆꯤꯠ ꯂꯥꯡꯉꯨꯒꯦ꯫" ꯊꯋꯥꯟ ꯊꯣꯛꯈ꯭ꯔꯦ꯫ ꯁꯨꯁꯃꯥꯒ ꯊꯧꯉꯝꯒ ꯋꯥꯔꯤ ꯁꯥꯟꯅꯗꯨꯅ ꯂꯩꯍꯧꯏ꯫ ꯊꯋꯥꯟ ꯃꯥꯡꯒꯣꯜ ꯙꯥꯔꯤꯗ ꯐꯝꯊꯔꯒ ꯅꯣꯡꯗꯣꯜ ꯑꯇꯤꯌꯥꯗ ꯊꯣꯛꯂꯤꯕ ꯊꯥꯖꯕꯨ ꯌꯦꯡꯂꯒ ꯃꯊꯟꯇ ꯍꯥꯏꯖꯩ꯫ "ꯅꯣꯡꯗꯣꯜ ꯑꯇꯤꯌꯥꯗ ꯊꯣꯛꯂꯤꯕ ꯊꯥꯖ, ꯅꯣꯡꯏꯅ ꯅꯪꯕꯨ ꯉꯥꯎꯖꯔꯕꯁꯨ, ꯅꯪꯗꯤ ꯅꯣꯡꯗꯣꯜ ꯑꯇꯤꯌꯥꯒꯤ ꯑꯗꯨꯝ ꯑꯣꯏꯈꯤꯅꯤꯀꯣ꯫" ꯃꯈꯥꯗ ꯑꯃꯨꯛ ꯐꯣꯟꯗ ꯊꯧꯉꯝꯒ ꯃꯥꯒ ꯀꯥꯞꯃꯤꯟꯅꯕ ꯐꯣꯇꯣꯗꯨ ꯌꯦꯡꯉꯒ ꯃꯈꯥ ꯇꯥꯔꯛꯏ꯫ "ꯊꯋꯥꯟꯅ ꯊꯧꯉꯝ ꯅꯨꯡꯁꯤꯔꯕꯁꯨ, ꯊꯧꯉꯝꯗꯤ ꯃꯉꯥꯜꯒꯤ ꯑꯗꯨꯝ ꯑꯣꯏꯈ꯭ꯔꯦꯀꯣ꯫" ꯃꯣꯃꯣꯟ ꯅꯣꯛꯑꯒ ꯃꯈꯥ ꯑꯃꯨꯛ ꯇꯥꯔꯛꯏ꯫ "ꯑꯉꯛꯄꯅꯤꯀꯣ, ꯇꯥꯏꯕꯪ ꯈꯣꯡꯆꯠꯁꯦ꯫" ꯃꯄꯤ ꯏꯔꯥ ꯆꯦꯜꯂꯛꯏ꯫ "ꯊꯧꯉꯝ, ꯑꯩꯒꯤ ꯊꯃꯣꯏꯒꯤ ꯅꯨꯡꯁꯤꯕꯁꯤꯗꯤ ꯅꯪꯅ ꯈꯪꯈꯤꯗ꯭ꯔꯦꯀꯣ꯫" ꯁꯣꯝꯗꯅ ꯁꯨꯁꯃꯥꯒ ꯊꯧꯉꯝꯒ ꯋꯥꯔꯤ ꯁꯥꯟꯅꯔꯤ꯫ ꯊꯧꯉꯝꯅ, "ꯀꯣꯔꯧꯒ ꯂꯩꯁꯤꯒꯗꯣ ꯀꯃꯥꯏꯅ ꯇꯧꯈ꯭ꯔꯒꯦ?" "ꯑꯅꯤꯃꯛ ꯖꯦꯜ ꯌꯧꯈ꯭ꯔꯦ꯫ ꯆꯍꯤ 4-4ꯒꯤ ꯆꯩꯔꯥꯛ ꯄꯤꯈ꯭ꯔꯦ꯫ ꯐꯥꯏꯟꯁꯨ ꯊꯤꯍꯟꯈ꯭ꯔꯦ꯫ ꯀꯣꯔꯧꯗꯣ ꯄꯤꯛꯂꯤꯉꯩꯗꯒꯤ ꯂꯨꯅ ꯇꯤꯟꯅꯔꯛꯄꯅꯦ꯫ ꯃꯥꯒꯤ ꯋꯥꯈꯜꯗꯣ ꯇꯁꯦꯡꯅ ꯉꯛꯇꯕ ꯉꯝꯗꯦ꯫ ꯌꯥꯝ ꯇꯨꯀꯠꯆꯩ꯫ ꯑꯩꯅ ꯍꯥꯏꯕꯗꯨꯅꯦ, ꯇꯤꯟꯅꯕ ꯃꯔꯨꯞ ꯃꯄꯥꯡ ꯃꯔꯛꯇꯁꯨ ꯄꯨꯛꯆꯦꯜ ꯁꯦꯡꯗꯕ ꯌꯥꯎꯔꯛꯀꯅꯤ, ꯆꯦꯛꯁꯤꯜꯂꯣꯅ꯫ ꯗꯥ ꯉꯥꯟꯅꯁꯨ ꯀꯣꯔꯧꯁꯦ ꯅꯛꯅ ꯂꯣꯏꯅꯒꯅꯣꯗꯤ ꯍꯥꯏꯖꯕꯅꯦ꯫ ꯑꯗꯣ ꯑꯩꯗꯤ ꯗꯥ ꯉꯥꯟꯒꯤ ꯋꯥꯍꯩꯗꯣ ꯁꯨꯝ ꯈꯟꯖꯤꯟꯕꯒꯤ ꯍꯥꯏꯕꯒꯨꯝ ꯈꯟꯗꯣꯛꯂꯨꯕꯅꯦ꯫ ꯀꯣꯔꯧꯒꯤ ꯋꯥꯈꯜ ꯈꯪꯗꯕꯅꯤꯅ꯫ ꯃꯤꯁꯦ ꯃꯇꯝ ꯃꯇꯝꯗ ꯍꯣꯡꯉꯛꯄ ꯍꯥꯏꯕꯁꯦ ꯃꯍꯧꯁꯥꯅꯦ꯫" ꯁꯣꯝꯗꯁꯨ ꯊꯋꯥꯟ ꯐꯣꯇꯣ ꯁꯨꯝ ꯌꯦꯡꯗꯨꯅ ꯂꯩꯔꯝꯕꯗꯒꯤ ꯈꯥꯝꯕ ꯉꯝꯗꯅ ꯃꯄꯤ ꯁꯤꯟꯊꯔꯛꯏ꯫ ꯐꯣꯟꯒꯤ ꯁ꯭ꯀ꯭ꯔꯤꯟꯗꯨꯗ ꯃꯄꯤ ꯇꯥꯔꯛꯏ꯫ "ꯊꯧꯉꯝ, ꯑꯩ ꯅꯪꯕꯨꯗꯤ ꯌꯥꯝ ꯅꯨꯡꯁꯤ꯫ ꯅꯪꯕꯨ ꯑꯩꯒꯤ ꯑꯣꯏꯕ ꯐꯪꯗ꯭ꯔꯁꯨ, ꯅꯪꯕꯨ ꯅꯨꯡꯁꯤꯕꯒꯤꯗꯃꯛ ꯑꯩ ꯅꯪꯒꯤꯗꯃꯛ ꯑꯗꯨꯝ ꯂꯦꯞꯈꯤꯅꯤ꯫ ꯑꯋꯥ ꯅꯨꯡꯉꯥꯏꯗ ꯃꯇꯦꯡ ꯄꯥꯡꯈꯤꯅꯤ꯫ ꯃꯤꯅ ꯍꯥꯏꯅꯕꯗꯣ, ꯃꯊꯪ ꯃꯄꯣꯛ ꯑꯃ ꯍꯥꯏꯗꯨꯅ꯫ ꯑꯗꯨꯅ ꯀꯔꯤꯒꯨꯝꯕ ꯇꯁꯦꯡꯅ ꯂꯩꯔꯕꯗꯤ ꯃꯊꯪꯒꯤ ꯃꯄꯣꯛꯇꯗꯤ ꯅꯪꯕꯨ ꯑꯩꯒꯤ ꯑꯣꯏꯕ ꯐꯪꯖꯒꯦꯀꯣ, ꯊꯧꯉꯝ꯫ ꯁꯣꯝꯗꯅ ꯃꯉꯥꯜ ꯃꯃꯥ ꯍꯜꯂꯛꯄ ꯉꯥꯏꯗꯨꯅ ꯂꯩ꯫ ꯏꯕꯦꯁꯅ ꯃꯌꯨꯝ ꯌꯧꯔꯛꯑꯦ꯫ ꯃꯌꯥꯝ ꯍꯟꯅꯕꯒꯤ ꯁꯤꯜ ꯂꯥꯡꯕ ꯂꯣꯏꯔꯝꯃꯒ ꯏꯃꯨꯡ ꯆꯪꯉꯛꯑꯦ꯫ ꯃꯉꯥꯜꯅ, ꯃꯥ, ꯍꯜꯂꯛꯑꯕꯣ? ꯍꯜꯂꯛꯑꯦ꯫ ꯊꯧꯉꯝ? ꯊꯧꯉꯝꯗꯣ ꯃꯌꯨꯝꯗ ꯂꯩꯍꯧꯔꯦ꯫ ꯄꯨꯔꯛꯈꯣ ꯍꯥꯏꯕ꯭ꯔꯣ? ꯑꯁ, ꯑꯩꯈꯣꯏ ꯃꯥꯁꯤꯗꯤ ꯃꯤ ꯑꯩꯅ ꯁꯨꯝ ꯆꯨꯝꯅ ꯍꯪꯕꯁꯤꯗ꯫ ꯍꯥꯏ, ꯌꯥꯔꯦ, ꯌꯥꯔꯦ, ꯀꯥꯔꯣ ꯆꯠꯂꯣ, ꯇꯨꯝꯅꯕ ꯇꯧꯔꯨꯔꯣ꯫ ꯃꯉꯥꯜ ꯃꯥꯒꯤ ꯀꯥꯗ ꯆꯪꯉꯛꯑꯒ ꯂꯣꯡꯅ ꯐꯃꯨꯡꯗ ꯍꯤꯞꯊꯩ꯫ ꯊꯋꯥꯟ ꯍꯣꯏꯁꯨ ꯃꯌꯨꯝꯗ ꯍꯜꯂꯛꯑꯦ꯫ ꯋꯥ ꯂꯥꯟ ꯉꯥꯡꯗꯦ꯫ ꯊꯋꯥꯟꯗꯨ ꯃꯥꯒꯤ ꯀꯥꯗ ꯆꯪꯈ꯭ꯔꯦ꯫ ꯊꯣꯡ ꯂꯣꯟꯖꯤꯜꯂꯒ ꯆꯪꯉꯛꯇꯨꯅ ꯎꯄꯨꯗꯒꯤ ꯀꯥꯏꯔꯕ ꯃꯍꯤ ꯁꯥꯝꯃꯕ ꯃꯨꯜ ꯑꯃ ꯄꯨꯊꯣꯔꯛꯂꯒ ꯐꯃꯨꯡꯗ ꯊꯝꯃꯗꯨꯅ ꯂꯩꯕꯥꯛ ꯃꯈꯥꯗ ꯐꯝꯃꯒ ꯐꯃꯨꯡꯗ ꯉꯥꯔꯗꯨꯅ ꯄꯨꯟꯗꯨꯗ ꯌꯦꯡꯉꯗꯨꯅ ꯍꯧꯈꯤꯕ ꯊꯧꯗꯣꯛ ꯅꯤꯡꯁꯤꯡꯂꯤ꯫ ꯊꯋꯥꯟ ꯄꯨꯟ ꯄꯥꯏꯗꯨꯅ ꯊꯧꯉꯝ ꯍꯣꯏꯗꯒꯤ ꯊꯣꯛꯂꯛꯑꯒ ꯒꯥꯔꯤꯗ ꯍꯥꯞꯄꯗꯨꯅ ꯃꯌꯨꯝ ꯇꯝꯅ ꯒꯥꯔꯤ ꯊꯧꯔꯛꯂꯦ꯫ ꯂꯝꯕꯤꯗ ꯃꯥꯒ ꯉꯁꯥꯏ ꯁꯪꯒꯠꯅꯈꯤꯕ ꯃꯈꯣꯏ ꯑꯍꯨꯝ ꯃꯔꯤꯗꯨ ꯃꯈꯨꯠꯇ ꯆꯩꯇꯨꯞ ꯄꯥꯏꯔꯗꯨꯅ ꯂꯦꯞꯇꯨꯅ ꯂꯩꯔꯝꯃꯤ꯫ ꯊꯋꯥꯟ ꯌꯧꯁꯤꯜꯂꯛꯄꯗ ꯆꯩꯇꯨꯞꯇꯨ ꯂꯪꯁꯤꯜꯂꯛꯏ꯫ ꯊꯋꯥꯟ ꯕ꯭ꯔꯦꯛ ꯈꯪꯐꯥ ꯐꯥꯏ꯫ ꯊꯋꯥꯟ ꯒꯥꯔꯤꯗꯒꯤ ꯀꯨꯝꯊꯔꯛꯏ꯫ ꯅꯨꯄꯥꯁꯤꯡꯗꯨꯒꯤ ꯃꯔꯛꯇꯒꯤ ꯑꯃꯅ ꯍꯥꯏꯔꯛꯏ, "ꯅꯨꯄꯤ ꯃꯆꯥꯗꯨꯒꯤ ꯃꯥꯡꯗ ꯅꯪ ꯊꯥꯕꯤꯔꯕꯅꯤ꯫ ꯍꯧꯖꯤꯛꯇꯤ ꯍꯣꯁꯄꯤꯇꯥꯜ ꯌꯧꯕ ꯇꯥꯔꯦꯅꯦ ꯍꯥ?" ꯊꯋꯥꯟꯅ, "ꯀꯅꯥꯅ ꯍꯣꯁꯄꯤꯇꯥꯜ ꯌꯧꯏ ꯍꯥꯏꯕꯗꯣ ꯀꯣꯟꯅ ꯈꯪꯅꯔꯅꯤ꯫" ꯁꯤ ꯍꯥꯏꯔꯒ ꯊꯋꯥꯟ ꯃꯤꯑꯣꯏꯁꯤꯡꯗꯨꯒꯤ ꯃꯅꯥꯛꯇ ꯆꯪꯁꯤꯜꯂꯒ ꯈꯨꯠ ꯊꯣꯛꯅꯩ꯫ ꯊꯋꯥꯟꯅ ꯐꯨꯔꯛꯄꯗ ꯅꯨꯄꯥ ꯑꯃ ꯊꯋꯥꯟꯒꯤ ꯒꯥꯔꯤꯗ ꯌꯩꯁꯤꯜꯂꯤ꯫ ꯄꯨꯟ ꯌꯥꯎꯕꯗꯨ ꯎꯕꯗ ꯄꯨꯟꯗꯨ ꯄꯥꯏꯔꯒ ꯊꯋꯥꯟꯒꯤ ꯃꯅꯥꯛꯇ ꯆꯪꯁꯤꯜꯂꯛꯇꯨꯅ ꯄꯨꯟꯗꯨꯅ ꯊꯋꯥꯟꯒꯤ ꯃꯀꯣꯛꯇ ꯊꯣꯝꯃꯤ꯫ ꯊꯋꯥꯟ ꯑꯣꯟꯊꯣꯔꯛꯄꯗ ꯄꯨꯟꯗꯨ ꯀꯥꯏꯗꯨꯅ ꯂꯩꯔꯝꯕꯗꯨꯗ ꯆꯩꯅꯥꯈꯣꯜ ꯂꯣꯏꯅ ꯀꯥꯎꯈ꯭ꯔꯦ꯫ ꯑꯁꯥꯎꯕꯒ ꯂꯣꯏꯅꯅ ꯆꯪꯁꯤꯜꯂꯛꯑꯒ ꯐꯠꯇ꯭ꯔꯕ ꯃꯤꯑꯣꯏꯁꯤꯡꯗꯨ ꯐꯨꯏ꯫ ꯊꯋꯥꯟꯅ ꯐꯨꯕꯗꯒꯤ ꯃꯈꯣꯏꯗꯨ ꯇꯥꯔꯒ ꯂꯣꯏꯅ ꯂꯩ꯫ ꯊꯋꯥꯟ ꯆꯪꯁꯤꯜꯂꯛꯑꯒ ꯑꯀꯥꯏꯕ ꯄꯨꯟꯗꯨ ꯁꯔꯨꯛ ꯑꯃꯠꯇ ꯋꯥꯠꯍꯟꯗꯅ ꯈꯨꯟꯒꯠꯂꯤ꯫ ꯊꯋꯥꯟꯒꯤ ꯃꯇꯧꯗ ꯃꯤꯑꯣꯏꯁꯤꯡꯗꯨ ꯆꯪꯁꯤꯜꯂꯒ ꯊꯋꯥꯟꯒꯤ ꯃꯇꯦꯡ ꯄꯥꯡꯁꯤꯟꯕꯤ꯫ ꯃꯈꯣꯏꯒꯤ ꯃꯔꯛꯇꯒꯤ ꯑꯃꯅ ꯍꯥꯏꯔꯛꯏ, "ꯏꯇꯥꯎ, ꯄꯨꯟꯁꯤ ꯃꯔꯨ ꯑꯣꯏꯕ꯭ꯔꯥ? ꯅꯪ ꯑꯩꯈꯣꯏꯕꯨ ꯋꯥꯔꯧꯅꯨꯀꯣ꯫" ꯊꯋꯥꯟ ꯀꯩꯝꯇ ꯈꯨꯝꯗꯅ ꯃꯄꯤ ꯁꯤꯟꯊꯔꯒ ꯎꯟ ꯑꯀꯥꯏꯕꯗꯨ ꯈꯨꯟꯖꯤꯟꯗꯨꯅ ꯂꯩ꯫ "ꯏꯇꯥꯎ, ꯅꯪ ꯅꯨꯡꯉꯥꯏꯇꯕ ꯇꯧꯔꯅꯨ꯫ ꯑꯩꯈꯣꯏꯁꯨ ꯉꯁꯤ ꯈꯔ ꯉꯥꯎꯕꯒ ꯈꯟꯊꯍꯧꯗ꯭ꯔꯦ, ꯁꯥꯎꯅꯤꯡꯕꯁꯨ ꯐꯥꯊꯍꯧꯗ꯭ꯔꯦ꯫" ꯊꯋꯥꯟꯅ, "ꯏꯇꯥꯎ, ꯅꯣꯏ ꯁ꯭ꯋꯥꯏꯗꯩꯔꯣ?" "ꯅꯠꯇꯦ, ꯊꯪꯅꯕ ꯈꯨꯜꯗꯒꯤꯅꯦ꯫" "ꯑꯩ ꯀꯩꯅꯣꯝꯇ ꯍꯥꯏꯖꯒꯦ, ꯌꯥꯒꯗ꯭ꯔꯥ?" "ꯍꯥꯏꯌꯨ ꯀꯩꯅꯣ꯫" "ꯄꯨꯟꯁꯦ ꯃꯥꯅ ꯄꯤꯔꯛꯄꯅꯦ, ꯑꯗꯨꯕꯨ ꯀꯥꯏꯈ꯭ꯔꯦ꯫ ꯑꯩ ꯏꯇꯥꯎꯍꯣꯏꯗ ꯁꯥꯎꯗꯦ꯫ ꯑꯗꯣ ꯃꯇꯨꯡꯗ ꯃꯉꯣꯟꯗ ꯂꯛꯅꯕꯤꯅꯨ꯫ ꯑꯩ ꯃꯥ ꯌꯥꯝ ꯅꯨꯡꯁꯤꯌꯦ꯫" "ꯏꯇꯥꯎ, ꯃꯇꯨꯡꯗ ꯂꯛꯅꯔꯔꯣꯏꯒꯦ꯫ ꯏꯇꯥꯎꯒꯤ ꯏꯇꯩꯃꯅꯦ ꯈꯜꯂꯗꯣꯏꯅꯦ꯫ ꯑꯩ ꯌꯧꯔꯒꯦ꯫" ꯊꯋꯥꯟ ꯍꯧꯒꯠꯂꯗꯨꯅ ꯇꯨꯁꯣꯟꯅ ꯒꯥꯔꯤꯗ ꯀꯥꯈꯠꯂꯒ ꯊꯧꯗꯨꯅ ꯆꯠꯈ꯭ꯔꯦ꯫ ꯊꯋꯥꯟ ꯃꯌꯨꯝ ꯌꯧꯔꯦ꯫ ꯃꯤꯒ ꯈꯠꯅꯔꯨꯕꯩ ꯃꯁꯥꯗꯨ ꯎꯐꯨꯜ ꯋꯥꯏꯐꯨꯜ ꯉꯥꯛꯇ ꯉꯥꯏ꯫ ꯏꯁꯨ ꯈꯔ ꯊꯣꯛꯏ꯫ ꯅꯟꯗꯀꯤꯅ ꯊꯋꯥꯟꯒꯤ ꯃꯇꯧꯗ ꯄꯥꯈꯠꯂꯗꯨꯅ ꯆꯪꯁꯤꯜꯂꯛꯑꯒ ꯍꯪꯉꯤ, "ꯅꯅꯥꯎ, ꯅꯪ ꯀꯩꯗꯧꯔꯦ? ꯀꯅꯥꯒ ꯈꯠꯅ ꯆꯩꯅ ꯇꯧꯔꯨꯔꯒꯦ?" "ꯑꯁ, ꯃꯥ ꯀꯩꯝ ꯇꯧꯗꯦꯕ꯫" ꯊꯋꯥꯟ ꯃꯥꯒꯤ ꯀꯥꯗ ꯆꯪꯈ꯭ꯔꯦ꯫ ꯁꯣꯝꯗꯅ ꯃꯉꯥꯜꯅ ꯊꯧꯉꯝ ꯊꯕꯛ ꯂꯣꯏꯔꯝꯃꯅꯤ ꯍꯥꯏꯗꯨꯅ ꯀꯣꯜ ꯇꯧꯔꯛꯏ꯫ "ꯐꯣꯅꯣ, ꯇꯥꯕ꯭ꯔꯥ?" ꯊꯔꯣꯅ, "ꯍꯩ, ꯑꯩꯅꯤꯅꯦꯍꯦ꯫" "ꯑꯣ, ꯑꯩ ꯊꯝꯖꯔꯒꯦ, ꯏꯃꯥ꯫" ꯃꯉꯥꯜ ꯀꯣꯜꯗꯨ ꯀꯛꯑꯒ ꯃꯊꯟꯇ ꯍꯥꯏꯖꯩ꯫ "ꯑꯁ, ꯑꯣꯟꯊꯣꯛ ꯑꯣꯟꯊꯣꯛꯄ, ꯀꯧꯔꯤꯕ ꯃꯤꯡꯒꯧꯗꯨꯒ꯫" ꯊꯔꯣꯅ, "ꯊꯤꯗ, ꯑꯉꯥꯎꯕꯁꯤꯗꯤ ꯃꯁꯤꯗꯤ꯫" ꯊꯧꯉꯝ ꯆꯪꯉꯛꯏ꯫ "ꯀꯩꯗꯧꯔꯒꯦ, ꯏꯃꯥ?" "ꯃꯉꯥꯜꯗꯣ ꯀꯣꯜ ꯇꯧꯔꯛꯑꯝꯕꯅꯤ꯫" "ꯀꯩ ꯍꯥꯏꯔꯛꯏꯅꯣ, ꯏꯃꯥ?" "ꯈꯪꯗꯦꯗ, ꯃꯥꯅ ꯀꯧꯔꯛꯄꯗꯨꯕꯨ ꯀꯔꯤ? ꯐꯣꯅꯣ ꯍꯥꯏꯕ ꯑꯣꯏꯔ ꯃꯥꯜꯂꯦ꯫" ꯊꯧꯉꯝꯗꯨ ꯂꯨꯛꯊꯔꯒ ꯅꯣꯛꯏ꯫ "ꯏꯃꯥꯅ ꯑꯩꯅꯤ ꯍꯥꯏꯔꯒ ꯇꯍꯥ ꯇꯍꯥ ꯑꯃꯨꯛ ꯊꯝꯈ꯭ꯔꯦ꯫ ꯐꯔꯦ, ꯐꯔꯦ, ꯇꯨꯝꯃꯣ, ꯅꯪꯁꯨ ꯊꯦꯡꯉꯦ꯫ ꯏꯃꯥꯁꯨ ꯇꯨꯝꯅꯕ ꯇꯧꯔꯨꯔꯒꯦ꯫" ꯊꯔꯣ ꯊꯣꯛꯈ꯭ꯔꯦ꯫ ꯊꯧꯉꯝ ꯃꯉꯥꯜꯗ ꯑꯃꯨꯛ ꯀꯣꯜ ꯇꯧꯏ꯫ ꯃꯉꯥꯜꯅ, "ꯏꯃꯥ, ꯑꯩꯗꯣ ꯁꯣꯏꯕꯅꯦ꯫" ꯑꯩꯅꯦꯗ ꯉꯥꯟ꯫ ꯍꯥ? ꯑꯣ, ꯉꯁꯥꯏꯗꯤ ꯏꯃꯥ ꯄꯥꯏꯔꯛꯄꯅꯦ, ꯐꯣꯅꯣ ꯀꯥꯏꯅ ꯀꯧꯔꯨꯔꯒ꯫ ꯇꯧꯅꯤ ꯅꯪꯗꯤ, ꯁꯣꯅꯣ ꯉꯥꯟꯕ, ꯅꯃꯥꯏ ꯅꯃꯤꯠ ꯏꯊꯛ ꯊꯛꯂꯗꯅ꯫ ꯅꯪ ꯐꯣꯟꯗꯣ ꯏꯃꯥꯅ ꯄꯥꯏꯔꯛꯀꯅꯤꯗꯤ ꯀꯅꯥꯅ ꯈꯪꯒꯦ? ꯉꯥꯏꯈꯣ, ꯅꯪ ꯀꯗꯥꯏ ꯆꯠꯂꯨꯒꯦ ꯍꯥ? ꯋꯥꯁꯔꯨꯝꯗ ꯆꯪꯉꯨꯕꯅꯦ, ꯑꯗꯨꯗ ꯐꯣꯟꯗꯣ ꯇꯦꯕꯜꯗ ꯊꯅꯝꯕ꯫ ꯏꯃꯥ ꯄꯥꯏꯔꯛꯄꯗꯨꯗꯗꯤ ꯑꯩꯗꯤ ꯈꯪꯕꯣꯏ ꯂꯥꯛꯄꯣꯏ ꯑꯗꯨꯝ ꯁꯠ ꯀꯛꯑꯦ꯫ ꯀꯩꯒꯤ ꯀꯛꯏꯅꯣ? ꯋꯥꯔꯤ ꯁꯥꯟꯅꯧ ꯌꯥꯗ꯭ꯔꯣ? ꯏꯀꯥꯏꯔꯤꯅꯤꯅꯦ꯫ ꯏꯁ, ꯅꯅꯦꯝꯕꯣꯛꯇꯕꯨ ꯀꯩꯗꯧ ꯏꯀꯥꯏꯔꯤꯕ? ꯏꯀꯥꯏꯔꯤꯅꯤ ꯀꯩꯅꯣ꯫ ꯅꯪꯕꯨ ꯏꯀꯥꯏꯕꯒ ꯈꯪꯕ꯭ꯔꯣ ꯍꯥꯏꯁꯦ? ꯎꯁꯤꯠꯇ꯭ꯔꯤꯕ? ꯎꯁꯤꯠꯇꯕ ꯅꯠꯇꯦ, ꯀꯔꯦꯝꯅꯖꯕꯅꯦ꯫ ꯆꯩ ꯅꯤꯔꯤꯔꯣ? ꯑꯗꯨꯏ ꯅꯠꯇꯦꯗ, ꯍꯥꯟꯅꯗꯤ ꯌꯥꯝ ꯉꯝꯗꯥꯏꯅꯦ ꯅꯪ? ꯑꯩꯈꯣꯏ ꯃꯥꯗꯒ "ꯏꯃꯥ, ꯑꯩ ꯊꯧꯉꯝꯁꯦ ꯌꯥꯝ ꯅꯨꯡꯁꯤ" ꯀꯥꯏꯅ ꯌꯥꯝ ꯍꯥꯏꯗꯥꯏꯅꯦ? ꯑꯗꯨꯝ ꯀꯥꯟꯗꯗꯤ ꯏꯀꯥꯏꯗ꯭ꯔꯣ? ꯍꯣ, ꯑꯗꯨꯗꯗꯤ ꯅꯪ ꯐꯪꯗ꯭ꯔꯤꯕꯅꯤꯅ ꯐꯪꯅꯕ ꯍꯣꯠꯅꯕꯗ ꯈꯔ ꯊꯥꯖꯔꯤꯕ ꯃꯥꯏꯁꯦ ꯏꯀꯥꯏꯕꯒ ꯑꯝꯇ ꯐꯥꯎꯗꯦ꯫ ꯑꯦ, ꯇꯧꯔꯤꯁꯦ ꯌꯦꯡꯉꯨꯅꯦ꯫ ꯑꯁꯦꯡꯕꯩꯁꯨꯅꯦ, ꯑꯩꯅ ꯑꯗꯨꯗ ꯊꯥꯕ ꯃꯥꯏ ꯈꯨꯊꯥꯗꯣ, ꯑꯁ, ꯍꯥꯏ ꯀꯥꯟꯅꯗꯦ꯫ ꯑꯩꯈꯣꯏ ꯃꯥꯗꯒꯁꯦ ꯗꯣꯡ ꯗꯣꯡꯒ ꯍꯥꯏꯔꯗꯅ, ꯍꯧꯖꯤꯛꯇ ꯈꯜꯂꯨ ꯈꯜꯂꯨꯔꯒ ꯌꯥꯝ ꯏꯀꯥꯏꯔꯦ꯫ ꯆꯠꯂꯍꯦ, ꯄꯛꯇꯦ꯫ ꯏꯀꯥꯏꯔꯛꯑꯦ ꯀꯥꯏꯅꯒ, ꯅꯃꯥꯏꯗꯨꯅ ꯃꯤꯇꯔ ꯁ꯭ꯀꯦꯜꯅ ꯑꯣꯟꯕ ꯌꯥꯕ ꯃꯈꯩ ꯊꯥꯔꯒ꯫ ꯌꯥꯔꯦ ꯁꯛꯊꯤꯕꯤ, ꯅꯪꯗꯧ ꯊꯤꯗꯣꯏ ꯁꯔꯨꯛꯄꯨꯗꯤꯅꯦ, ꯑꯩ ꯄꯛꯇꯅ ꯂꯩꯖꯔꯒꯦ꯫ ꯐꯔꯦ ꯀꯩꯅꯣ꯫ ꯏꯁ, ꯁꯛꯊꯤꯕꯤ ꯍꯥꯏꯕꯒꯤ ꯁꯥꯎꯕꯤꯒ ꯇꯧꯔꯤ ꯃꯥꯜꯂꯦ꯫ ꯁꯥꯎꯕꯤꯗꯦ, ꯁꯥꯎꯕꯤꯗꯦ꯫ ꯑꯩ ꯐꯖꯩ ꯐꯖꯗꯦ ꯍꯥꯏꯕ ꯏꯁꯥꯅ ꯈꯪꯖꯩ, ꯃꯤꯅ ꯍꯥꯏꯗ꯭ꯔꯁꯨ ꯌꯥꯔꯦ꯫ ꯃꯤ ꯅꯠꯇꯦ ꯑꯩꯁꯦ꯫ ꯑꯦ, ꯃꯤ ꯅꯠꯇ꯭ꯔꯗꯤ ꯍꯧꯗꯣꯡꯂꯣ ꯍꯥꯏꯁꯦ? ꯑꯗꯨꯕꯨꯗꯤ ꯅꯪ ꯍꯧꯗꯣꯡꯗꯒꯤ ꯍꯦꯟꯅ ꯁꯥꯊꯤꯅ ꯏꯀꯥꯏ ꯈꯪꯗꯕꯅꯦ꯫ ꯁꯥ ꯁꯟꯒ ꯄꯨꯁꯤꯜꯂꯛꯀꯅꯣ ꯑꯝꯇ꯫ ꯃꯤꯅ ꯁꯣꯝꯗ ꯔꯣꯃꯥꯟꯇꯤꯛ ꯃꯨꯠ ꯂꯥꯛꯂꯀꯥꯟꯗꯅꯦ, ꯍꯧꯗꯣꯡ ꯀꯥꯏꯅꯒ ꯗꯥꯎꯒ ꯑꯝꯇ ꯌꯥꯔꯔꯣꯏ꯫ ꯑꯦ, ꯍꯧꯗꯣꯡꯁꯨ ꯍꯧꯗꯣꯡ ꯄꯟꯕꯗ ꯗꯥꯎꯒ ꯌꯥꯗꯕ꯭ꯔꯣ ꯍꯥꯏꯁꯦ? ꯌꯥꯝ ꯍꯧꯅꯨꯗ ꯅꯨꯄꯤꯅ꯫ ꯌꯥꯝ ꯄꯛꯇꯕꯗꯨꯒꯤ ꯍꯥꯏꯕꯅꯦ꯫ ꯄꯛꯇꯕ ꯑꯩꯅ ꯉꯝꯕ ꯈꯔꯁꯨ ꯂꯩꯀꯣ, ꯀꯥꯎꯅꯨ꯫ ꯏꯁ, ꯏꯁ, ꯅꯪ ꯀꯩꯗꯧꯗꯣꯏꯕ? ꯅꯌꯨꯝꯗ ꯂꯥꯛꯎꯔꯣ ꯍꯧꯖꯤꯛ? ꯅꯪ ꯁꯣꯅꯣ ꯆꯨꯕꯗꯣ ꯇꯧꯅꯨ ꯍꯥꯏꯕ ꯅꯠꯇ꯭ꯔꯣ ꯑꯩꯅ? ꯀꯤꯅ ꯆꯠꯂꯣ, ꯅꯋꯥꯁꯦ ꯁꯥꯊꯤꯕꯅꯦ꯫ ꯀꯔꯤ? ꯅꯪꯕꯨ ꯁꯥꯊꯤꯕ ꯀꯥꯏꯅ? ꯅꯀꯣꯛ ꯆꯥꯛꯀꯦ ꯆꯥꯛꯂꯒ꯫ ꯑꯦ, ꯐꯩ ꯐꯩ ꯅꯪ꯫ ꯍꯌꯦꯡꯋꯥꯏ ꯐꯨꯗ ꯐꯨꯗ ꯊꯝꯒꯦ꯫ ꯀꯔꯤ? ꯐꯨꯗꯒꯦ ꯀꯥꯏꯅ ꯉꯝꯖꯒꯗ꯭ꯔꯣ ꯅꯪꯕꯣ? ꯉꯝꯅꯤ, ꯍꯦꯛꯇ ꯐꯨꯒꯗꯕꯅꯤ꯫ ꯑꯣꯍꯣ, ꯌꯦꯡꯅꯕ ꯇꯥꯔꯦꯗꯅ꯫ ꯀꯩ ꯌꯦꯡꯅꯗꯣꯏꯕ? ꯅꯪꯅ ꯐꯨꯕ꯭ꯔꯥ, ꯑꯩꯅ ꯐꯨꯕ꯭ꯔꯥꯗꯣ꯫ ꯏꯃꯥ ꯏꯕꯦꯝꯃ, ꯅꯪ ꯑꯩꯒ ꯐꯨꯒꯗ꯭ꯔꯣ ꯍꯥꯏꯁꯦ? ꯈꯪꯗꯦ, ꯃꯇꯥꯡ ꯃꯇꯥꯡꯒꯤ꯫ ꯑꯣꯟꯊꯣꯛ ꯀꯤꯖꯔꯦꯗ꯫ ꯀꯤꯌꯣ, ꯀꯤꯌꯣ꯫ ꯆꯠꯂꯍꯦ, ꯀꯤꯌꯣ, ꯀꯤꯌꯣ ꯀꯥꯏꯅꯒ꯫ ꯅꯨꯄꯤ ꯃꯆꯥ ꯅꯉꯣꯟꯗꯕꯨ ꯀꯩꯗꯧ ꯀꯤꯖꯗꯣꯏꯕ? ꯑꯝꯇ ꯉꯝꯊꯣꯛꯅꯁꯦ ꯍꯥꯏꯕ꯭ꯔꯣ? ꯌꯦꯡꯅꯁꯤꯔꯣ, ꯀꯅꯥꯅ ꯐꯨꯏꯗꯣ? ꯑꯩꯅ ꯐꯨ ꯉꯝꯗ꯭ꯔꯁꯨ ꯅꯪꯅꯁꯨ ꯐꯨꯕ ꯉꯝꯍꯜꯂꯣꯏ꯫ ꯑꯦ, ꯀꯃꯥꯏ ꯉꯝꯍꯜꯂꯣꯏꯗꯣꯏꯕ? ꯑꯁꯨꯛ ꯌꯥꯝ ꯂꯥꯏꯕꯗꯨꯕꯨ꯫ ꯀꯃꯥꯏꯅꯅꯣꯕ ꯑꯗꯣ? ꯒꯔꯜꯁ ꯂꯣꯖꯤꯛꯅꯤ ꯀꯩꯅꯣ꯫ ꯑꯗꯨ ꯍꯥꯏ ꯌꯥꯗ꯭ꯔꯣ? ꯌꯥꯗꯦ, ꯒꯔꯜꯁ ꯂꯣꯖꯤꯛꯇꯤ ꯁꯤꯌꯥꯔ ꯇꯧꯔꯣꯏ꯫ ꯑꯣ, ꯐꯩ ꯐꯩ꯫ ꯑꯧ, ꯐꯕꯅꯦ꯫ ꯅꯥꯒꯁꯦ ꯂꯣꯏ ꯅꯥꯔꯦꯗ ꯑꯩ꯫ ꯃꯉꯥꯜ, ꯄꯥꯈꯠꯅ꯫ ꯀꯩꯒꯤ ꯅꯥꯔꯤꯕ? ꯀꯩꯗꯧꯔꯒꯦ? ꯉꯁꯥꯏ ꯑꯩꯅ ꯆꯤꯟꯕ ꯁꯅꯥꯗꯣ ꯌꯥꯝ ꯆꯥꯎꯕ, ꯑꯗꯨ ꯌꯥꯟꯅꯕ ꯍꯣꯠꯅꯕꯗ ꯅꯥꯔꯤꯅꯦ꯫ ꯑꯦ, ꯆꯠꯂꯣ ꯍꯣꯏ꯫ ꯅꯨꯄꯤꯅꯦ ꯑꯁꯤꯕꯨ꯫ ꯅꯨꯄꯤꯗꯤ ꯀꯦꯔꯗꯤ ꯏꯪꯕ ꯅꯥꯕ ꯑꯝꯇ ꯆꯪꯗꯦ ꯍꯥꯏꯅꯔꯤꯅꯤ꯫ ꯅꯨꯄꯤꯁꯨ ꯃꯤꯅꯤ ꯀꯩꯅꯣ, ꯂꯣꯏ ꯆꯪꯉꯦ꯫ ꯐꯔꯦꯁꯦ, ꯄꯣꯊꯥꯔꯣ꯫ ꯍꯌꯦꯡ ꯑꯃꯨꯛ ꯀꯣꯜ ꯇꯧꯔꯛꯀꯦ꯫ Good night. Night, sweet dreams. Love you, ꯁꯣꯅꯣ ꯉꯥꯟꯕ꯫ ꯂꯚ ꯌꯨ ꯃꯣꯔ, ꯐꯣꯅꯣ ꯊꯧꯉꯝ꯫ ꯅꯣꯡꯉꯥꯜꯂꯦ, ꯃꯉꯥꯜ ꯃꯃꯥꯒ ꯄꯨꯟꯅ ꯕ꯭ꯔꯦꯛꯐꯥꯁ ꯇꯧꯔꯤ꯫ ꯏꯕꯦꯁꯅꯥꯅ, "ꯉꯥꯟ, ꯊꯧꯉꯝꯗ ꯀꯣꯜ ꯇꯧ, ꯑꯗꯨꯒꯅꯦ ꯃꯣꯏ ꯏꯃꯥ ꯄꯥꯏꯍꯜꯂꯛꯑꯣ ꯍꯥꯏꯌꯨ꯫" ꯃꯉꯥꯜꯅ, "ꯀꯩ ꯂꯩꯔꯒꯦ ꯃꯥ, ꯑꯌꯨꯛ ꯉꯟꯇꯥꯁꯤꯗ?" "ꯁꯠ ꯁꯠ ꯇꯧꯍꯦ, ꯀꯣꯊꯗꯅ ꯂꯩꯔꯅꯨ꯫" "ꯍꯣꯏ꯫" ꯃꯉꯥꯜ ꯊꯧꯉꯝꯗ ꯀꯣꯜ ꯇꯧꯏ꯫ "ꯊꯧꯉꯝ꯫" "ꯍꯥꯎ꯫" "ꯅꯣꯏ ꯏꯃꯥ ꯄꯥꯏꯍꯜꯂꯣꯏ, ꯑꯩꯈꯣꯏ ꯃꯥꯅ ꯋꯥꯔꯤ ꯁꯥꯟꯅꯒꯦ꯫" "ꯄꯥꯏꯍꯜꯂꯛꯀꯦ꯫" ꯊꯔꯣꯒꯤ ꯃꯅꯥꯛꯇ ꯆꯪꯉꯛꯑꯒ ꯐꯣꯟꯗꯨ ꯄꯤ꯫ "ꯏꯃꯥ, ꯁꯦ, ꯃꯃꯥ ꯏꯕꯦꯁꯅꯥꯅꯦ꯫" ꯃꯉꯥꯜ ꯏꯕꯦꯁꯅꯥꯗ ꯐꯣꯟꯗꯨ ꯄꯤꯔꯒ, "ꯁꯦ ꯃꯥ꯫" ꯏꯕꯦꯁꯅꯥꯅ, "ꯏꯆꯦ꯫" ꯊꯔꯣꯅ, "ꯇꯥꯏꯌꯦ, ꯀꯩ ꯂꯩꯔꯒꯦ?" ꯑꯉꯥꯡ ꯑꯅꯤꯒꯤ ꯂꯨꯍꯣꯡꯕꯁꯦ ꯑꯩꯗꯤ ꯈꯤꯇꯪ ꯊꯨꯖꯅꯤꯡꯕ꯫ ꯑꯗꯨꯗ ꯏꯆꯦꯒꯤ ꯀꯔꯤ ꯑꯄꯥꯝꯕ ꯂꯩꯒꯦ ꯍꯥꯏꯕꯗꯨꯃꯇꯪ ꯍꯪꯗꯣꯛꯆꯅꯤꯡꯕ꯫ ꯍꯣꯏ, ꯑꯩꯁꯨ ꯋꯥꯐꯝꯗꯣ ꯍꯧꯗꯣꯛꯆꯅꯤꯡꯂꯝꯕꯅꯦ꯫ ꯆꯦꯟ ꯆꯣꯡꯗꯨꯅ ꯇꯧꯔꯕꯅꯤꯅ ꯀꯨꯏꯅ ꯂꯨꯍꯣꯡꯗꯅ ꯊꯝꯕꯁꯨ ꯐꯖꯗꯦ꯫ ꯑꯐꯕ ꯅꯨꯃꯤꯠ ꯌꯦꯡꯉꯒ ꯊꯨꯅ ꯍꯣꯡꯗꯣꯛꯅꯕ ꯇꯧꯁꯦ꯫ ꯑꯃꯨꯛꯇꯪ ꯑꯉꯥꯡꯁꯤꯡꯒꯤ ꯀꯨꯊꯤ ꯄꯨꯔꯒ ꯌꯦꯡꯊꯣꯛꯎꯁꯦ ꯍꯥꯏꯕꯕꯨ꯫ ꯑꯍꯣꯏ, ꯃꯃꯥ ꯏꯕꯦꯝꯃꯅ ꯉꯥꯏꯍꯥꯛ ꯂꯦꯡꯊꯣꯛꯄꯤꯔꯛꯑꯣ꯫ ꯍꯣꯔꯦꯟ ꯄꯨꯟꯅ ꯄꯥꯟꯖꯤꯒꯤ ꯅꯥꯛꯇ ꯆꯠꯂꯨꯔꯁꯤ꯫ ꯍꯣꯏ, ꯍꯣꯏ, ꯐꯅꯤ꯫ ꯑꯩ ꯂꯥꯛꯆꯒꯦ꯫ ꯊꯝꯃꯒꯦ, ꯏꯆꯦ꯫ ꯏꯕꯦꯁꯅꯥ ꯀꯣꯜ ꯀꯛꯏ꯫ ꯃꯉꯥꯜꯅ, "ꯀꯩ ꯍꯥꯏꯅꯩꯅꯣ, ꯃꯥ?" "ꯊꯧꯉꯝ ꯍꯣꯏꯗꯅꯦ ꯍꯣꯔꯦꯟ ꯆꯠꯀꯗꯕꯅꯤ ꯏꯃꯥꯁꯦ꯫" "ꯀꯩꯗꯧꯕ?" "ꯀꯨꯊꯤ ꯌꯦꯡꯕꯒꯤ꯫" "ꯑꯩꯁꯨ ꯂꯥꯛꯀꯦ꯫" "ꯍꯩ, ꯀꯔꯤꯅꯣꯅꯦ ꯃꯁꯤꯕꯣ? ꯃꯃꯥꯏꯁꯤꯕꯨ ꯀꯗꯥꯏꯗ ꯄꯥꯜꯂꯕꯒꯦ ꯁꯤꯕꯣ?" "ꯃꯥ ꯅꯊꯟ ꯆꯠꯄꯗꯣ ꯅꯨꯡꯉꯥꯏꯔꯣꯏꯅ ꯍꯥꯏꯕꯤꯕꯅꯦ ꯀꯩꯅꯣ꯫" "ꯌꯥꯝ ꯇꯥꯅꯤꯡꯗꯦꯀꯣ ꯅꯪ, ꯏꯀꯥꯏꯕ ꯈꯔ ꯈꯪꯅꯁꯤ꯫" ꯏꯕꯦꯁꯅꯥ ꯊꯧꯉꯝ ꯍꯣꯏ ꯆꯠꯀꯗꯕꯒꯤ ꯂꯣꯏꯁꯤꯜꯂꯒ ꯊꯣꯛꯂꯛꯏ꯫ "ꯉꯥꯟ, ꯏꯃꯥ ꯆꯠꯂꯒꯦꯀꯣ, ꯐꯖ ꯐꯖꯅ ꯂꯩꯔꯝꯃꯨ꯫ ꯂꯨꯍꯣꯡꯉꯝꯗꯥꯏꯅꯦ ꯆꯩꯐꯝ ꯇꯥꯖꯅꯤꯀꯣ ꯅꯪ꯫" "ꯇꯥꯔꯣꯍꯦ, ꯃꯤ ꯁꯣꯝꯗ ꯐꯖꯅꯕ ꯀꯦꯔꯤꯀꯥꯟꯁꯤꯗ꯫" "ꯋꯥ ꯑꯃꯇ ꯍꯥꯏ ꯌꯥꯗꯦ ꯏꯕꯨꯡꯉꯣ, ꯅꯪꯅ ꯍꯦꯟꯖꯅꯤꯡꯕꯁꯤꯗꯤꯕ꯫" ꯏꯕꯦꯁꯅꯥ ꯆꯠꯈ꯭ꯔꯦ꯫ ꯊꯧꯉꯝ ꯍꯣꯏ ꯃꯌꯨꯝ ꯌꯧꯔꯦ꯫ ꯏꯕꯦꯁꯅꯥꯅ, "ꯏꯆꯦ, ꯏꯆꯦ, ꯊꯧꯉꯝ!" ꯊꯔꯣ ꯊꯣꯛꯂꯛꯂꯒ, "ꯏꯕꯦꯝꯃ, ꯅꯪ ꯂꯥꯛꯂꯕ꯭ꯔꯣ? ꯂꯥꯛꯑꯣ, ꯆꯪꯉꯛꯑꯣ꯫" ꯏꯕꯦꯁꯅꯥ ꯆꯪꯉꯛꯏ꯫ ꯊꯔꯣꯅ, "ꯐꯝꯃꯝꯃꯣ, ꯆꯥꯒ ꯊꯛꯈꯤꯁꯤ꯫" "ꯏꯆꯦ, ꯍꯣꯔꯦꯟ ꯀꯨꯊꯤꯒ ꯌꯦꯡꯕ ꯂꯣꯏꯔꯒ ꯑꯃꯨꯛ ꯍꯟꯖꯤꯜꯂꯛꯂꯒ ꯋꯥꯔꯤ ꯅꯨꯡꯉꯥꯏꯔꯀꯥꯟꯗ ꯊꯛꯂꯁꯦ꯫" "ꯍꯣꯏ, ꯍꯣꯏ, ꯑꯗꯨꯗꯤ ꯑꯩ ꯐꯤ ꯍꯣꯡꯂꯨꯈꯤꯒꯦꯀꯣ꯫" "ꯍꯣꯏ, ꯈꯔ ꯊꯨꯕꯤꯔꯛꯑꯣ꯫" ꯊꯔꯣ ꯐꯤ ꯍꯣꯡꯕ ꯆꯪꯈ꯭ꯔꯦ꯫ ꯊꯧꯉꯝ ꯀꯨꯝꯊꯔꯛꯏ꯫ ꯊꯧꯉꯝꯅ, "ꯏꯃꯥ, ꯂꯥꯛꯄꯤꯔꯝꯃꯤ?" "ꯂꯥꯛꯏꯌꯦ꯫ ꯂꯥꯎꯅꯦꯍꯦ, ꯏꯃꯥꯒꯤ ꯅꯥꯛꯇ ꯐꯝꯃꯨ ꯂꯥꯎ꯫" ꯊꯧꯉꯝ ꯆꯪꯁꯤꯜꯂꯒ ꯏꯕꯦꯁꯅꯥꯒꯤ ꯅꯥꯛꯇ ꯐꯝꯊꯩ꯫ ꯏꯕꯦꯁꯅꯥꯅ, "ꯅꯃꯥꯒ ꯑꯩꯒ ꯀꯨꯊꯤ ꯌꯦꯡꯂꯨꯒꯦꯅ ꯂꯥꯛꯏꯅꯦ, ꯂꯨꯍꯣꯡꯕꯒꯤ ꯃꯇꯝ ꯂꯦꯞꯄꯁꯦꯅ꯫" ꯊꯔꯣ ꯊꯣꯛꯂꯛꯏ꯫ ꯊꯔꯣꯅ, "ꯏꯕꯦꯝꯃ, ꯆꯠꯂꯁꯤꯔꯥ?" ꯏꯕꯦꯁꯅꯥꯅ, "ꯆꯠꯂꯁꯤ ꯏꯆꯦ꯫ ꯊꯧꯉꯝ, ꯆꯠꯂꯨꯈꯤꯒꯦꯀꯣ꯫" ꯊꯔꯣꯅ, "ꯕꯦꯝꯃ, ꯐꯖꯅ ꯂꯩꯔꯝꯃꯨꯀꯣ, ꯏꯃꯥ ꯍꯣꯏ ꯐꯠ ꯂꯥꯛꯀꯅꯤ꯫" ꯊꯧꯉꯝꯅ, "ꯎꯝ꯫" ꯏꯕꯦꯁꯅꯥꯒ ꯊꯔꯣꯒ ꯄꯥꯟꯖꯤꯒꯤ ꯌꯨꯝꯗ ꯆꯠꯈ꯭ꯔꯦ꯫ ꯌꯧꯔꯒ ꯃꯥꯡꯒꯣꯜ ꯀꯥꯈꯠꯂꯤ꯫ ꯄꯥꯟꯖꯤꯅ ꯍꯥꯏꯔꯛꯏ, "ꯉꯥꯏꯍꯥꯛ ꯂꯦꯡꯁꯤꯟꯕꯤꯌꯨ, ꯑꯩ ꯁꯤꯃꯇꯪ ꯂꯣꯏꯁꯤꯟꯖꯈꯤꯒꯦ꯫" ꯊꯔꯣꯅ, "ꯑꯍꯣꯏ, ꯌꯥꯅꯤ꯫" ꯁꯣꯝꯗꯅ ꯃꯉꯥꯜ ꯊꯧꯉꯝꯗ ꯀꯣꯜ ꯇꯧꯔꯛꯏ꯫ ꯊꯧꯉꯝꯅ, "ꯀꯩ ꯍꯥꯏꯒꯦ ꯗꯥ ꯉꯥꯜ?" "ꯃꯥ ꯂꯥꯛꯄ꯭ꯔꯥ?" "ꯎꯝ, ꯂꯥꯛꯑꯝꯃꯦ꯫ ꯏꯃꯥꯒ ꯄꯨꯟꯅ ꯀꯨꯊꯤ ꯌꯦꯡꯕ ꯆꯠꯈ꯭ꯔꯦ꯫" ꯁꯣꯝꯗꯁꯨ ꯑꯃꯨꯛ ꯄꯥꯟꯖꯤꯗꯨ ꯃꯥꯅ ꯇꯧꯔꯤꯕꯗꯨ ꯂꯣꯏꯔꯗꯨꯅ ꯍꯪꯉꯛꯏ꯫ "ꯀꯔꯤ, ꯀꯔꯝꯕ ꯃꯇꯥꯡꯒꯤ?" ꯏꯕꯦꯁꯅꯥꯅ ꯀꯨꯊꯤ ꯑꯅꯤꯗꯨ ꯄꯤꯔꯗꯨꯅ, "ꯏꯆꯥꯅꯨꯄꯥꯒ ꯏꯃꯧ ꯑꯣꯏꯒꯗꯧꯔꯤꯕꯒꯒꯤ ꯀꯨꯊꯤꯅꯦ꯫ ꯑꯉꯥꯡ ꯑꯅꯤꯒꯤ ꯂꯨꯍꯣꯡꯕꯒꯤ ꯑꯐꯕ ꯅꯨꯃꯤꯠ ꯑꯃꯠꯇ ꯌꯦꯡꯁꯦꯅ ꯂꯥꯛꯆꯕꯅꯦ꯫" "ꯑꯣ, ꯍꯣꯏ, ꯍꯣꯏ, ꯌꯦꯡꯁꯤ, ꯌꯦꯡꯁꯤ꯫" ꯄꯥꯟꯖꯤꯗꯨ ꯀꯨꯊꯤꯗꯨ ꯂꯧꯔꯗꯨꯅ ꯐꯥꯛꯇꯣꯛꯂꯒ ꯃꯨꯟꯅ ꯌꯦꯡꯉꯤ꯫ ꯀꯨꯊꯤꯗꯨ ꯌꯦꯡꯕ ꯂꯣꯏꯔꯒ ꯄꯥꯟꯖꯤꯗꯨꯅ ꯃꯈꯥ ꯇꯥꯔꯛꯏ꯫ "ꯑꯉꯥꯡ ꯑꯅꯤꯒꯤ ꯀꯨꯊꯤꯁꯤꯕꯨꯗꯤ ꯌꯥꯝ ꯆꯥꯟꯅꯔꯦ꯫ ꯑꯗꯣ ꯅꯨꯄꯤ ꯃꯆꯥꯁꯤ ꯃꯄꯣꯛ ꯅꯨꯃꯤꯠꯀꯤ ꯑꯣꯏꯅ ꯄꯥꯞ ꯂꯩ꯫ ꯀꯣꯛꯆꯅꯕ ꯊꯥꯁꯤ ꯅꯨꯃꯤꯠꯇ ꯕꯤꯁꯅꯨꯗ ꯐꯧ ꯆꯐꯨ ꯑꯃꯒ, ꯑꯗꯨꯒ ꯐꯥꯏꯔꯦꯟ ꯄꯟꯖꯝꯅꯤꯗ ꯒꯣꯕꯤꯟꯗꯖꯤꯗ ꯁꯅꯥ ꯀꯣꯟꯌꯥꯏ ꯂꯨꯄꯥ ꯀꯣꯟꯌꯥꯏ ꯀꯠꯂꯒ ꯅꯤꯖꯧ꯫" ꯊꯔꯣ ꯄꯥꯈꯠꯅ, "ꯀꯔꯤꯕ, ꯏꯆꯥꯕꯣ?" ꯏꯕꯦꯁꯅꯥꯅ, "ꯏꯆꯦ, ꯀꯩꯝꯇ ꯈꯜꯂꯨꯅꯨꯁꯦ꯫ ꯏꯃꯧꯒꯤꯗꯃꯛ ꯀꯣꯛꯆꯅꯕ ꯄꯨꯟꯅ ꯅꯤꯖꯔꯒ ꯂꯣꯏꯔꯦ꯫" ꯄꯥꯟꯖꯤꯗ ꯑꯣꯟꯁꯤꯟꯗꯨꯅ, "ꯑꯣꯖꯥ, ꯑꯗꯣ ꯂꯨꯍꯣꯡꯕꯒꯤ ꯆꯥꯅꯕ ꯃꯇꯝꯁꯤꯕꯨ?" "ꯃꯇꯝꯁꯦ ꯂꯥꯛꯂꯤꯕ ꯀꯥꯂꯦꯟꯒꯤ 17ꯅꯤ ꯄꯥꯟꯕꯁꯤꯗ ꯑꯃ, ꯁꯤꯗ ꯅꯠꯇ꯭ꯔꯦ ꯍꯥꯏꯔꯒ ꯍꯤꯌꯥꯡꯒꯩꯒꯤ 10ꯅꯤ ꯄꯥꯟꯕꯁꯤꯗ ꯆꯥꯅꯩ꯫" ꯁꯣꯝꯗꯅ ꯁꯨꯁꯃꯥ ꯊꯧꯉꯝꯒꯤ ꯃꯅꯥꯛꯇ ꯂꯥꯛꯏ꯫ ꯀꯧꯅ ꯀꯧꯅ ꯏꯃꯨꯡ ꯆꯪꯉꯛꯏ꯫ ꯁꯨꯁꯃꯥꯅ, "ꯊꯧꯉꯝ, ꯊꯧꯉꯝ!" ꯊꯧꯉꯝꯅ, "ꯍꯥꯎ, ꯆꯪꯉꯛꯑꯣ꯫" ꯁꯨꯁꯃꯥ ꯆꯪꯂꯛꯂꯒ ꯁꯣꯐꯥꯗ ꯐꯝꯊꯩ, ꯑꯗꯨꯒ ꯍꯥꯏꯔꯛꯏ, "ꯗꯥꯉꯥꯅ ꯑꯩ ꯊꯕꯛ ꯆꯠꯄ꯭ꯔꯥ, ꯊꯕꯛ ꯆꯤꯟꯕ꯭ꯔꯥ, ꯌꯥꯔꯗꯤ ꯊꯧꯉꯝꯗꯣ ꯃꯊꯟꯇ ꯂꯩ, ꯑꯝꯇ ꯆꯠꯄꯤꯔꯨꯆꯣꯅ ꯂꯥꯛꯏꯅꯦ꯫" "ꯏꯁ, ꯑꯁꯦꯡꯕꯩꯔꯣ ꯍꯥꯏꯁꯦ?" ꯑꯁꯦꯡꯕꯩꯅꯦ, ꯏꯃꯥ ꯍꯣꯏ ꯀꯨꯊꯤ ꯌꯦꯡꯕ ꯆꯠꯈꯤꯅ ꯍꯥꯏꯌꯦ꯫ ꯆꯠꯈꯤꯕꯅꯦ꯫ ꯃꯉꯥꯜ ꯊꯧꯉꯝꯗ ꯀꯣꯜ ꯇꯧꯔꯛꯏ꯫ ꯊꯧꯉꯝꯅ, "ꯗꯥ ꯉꯥꯅꯦ꯫" ꯁꯨꯁꯃꯥꯅ, "ꯄꯥꯏꯌꯣ, ꯄꯥꯏꯌꯣ, ꯂꯥꯎꯗ ꯊꯥꯗꯣꯔꯛꯑꯣ꯫" ꯊꯧꯉꯝ ꯀꯣꯜꯗꯨ ꯑꯣꯛꯂꯒ ꯂꯥꯎꯗ ꯊꯥꯏ꯫ ꯃꯉꯥꯜꯅ, "ꯐꯣꯟꯅꯣ ꯊꯧꯉꯝ, ꯁꯨꯁꯃꯥ ꯂꯥꯛꯂꯕ꯭ꯔꯣ?" ꯁꯨꯁꯃꯥꯅ, "ꯏꯍꯦ, ꯀꯔꯤ? ꯐꯣꯟꯅꯣ ꯊꯧꯉꯝ ꯑꯌꯦ?" ꯑꯁꯤ ꯍꯥꯏꯔꯒ ꯅꯣꯛꯏ꯫ ꯊꯧꯉꯝꯅ, "ꯂꯥꯛꯑꯦ꯫" ꯃꯉꯥꯜꯅ, "ꯅꯪ ꯁꯣꯅꯣ ꯉꯥꯟꯕꯅ ꯊꯥꯈ꯭ꯔꯤꯅꯦ꯫ ꯑꯩꯗꯤ ꯐꯗ꯭ꯔꯥ? ꯅꯪꯒꯤ ꯌꯥꯝ ꯈꯟꯕꯤꯕꯅꯦ꯫" ꯁꯨꯁꯃꯥꯅ, "ꯀꯩꯅꯣ ꯗꯥ ꯉꯥꯟ, ꯁꯣꯅꯣ ꯐꯣꯅꯣꯒꯤ ꯀꯄꯜ ꯑꯣꯏ ꯂꯩꯔꯝꯃꯤꯁꯦ ꯅꯣꯏ ꯑꯅꯤꯅ?" ꯃꯉꯥꯜꯅ, "ꯍꯩꯃꯥ, ꯅꯪꯁꯨ ꯇꯥꯔꯤꯕ ꯑꯣꯏꯔꯦ?" ꯁꯨꯁꯃꯥꯅ, "ꯇꯥꯔꯤ, ꯇꯥꯔꯤ, ꯃꯤꯡꯒꯧꯁꯤꯗꯤ ꯐꯅ ꯑꯗꯨꯝ ꯐꯖꯔꯤꯅꯦ꯫" "ꯐꯖꯕꯅꯦ, ꯐꯖꯕꯅꯦ, ꯌꯥꯝꯁꯨ ꯆꯥꯟꯅꯕꯅꯦ꯫" "ꯐꯖꯩ, ꯐꯖꯩ, ꯌꯥꯝꯅꯁꯨ ꯆꯥꯟꯅꯩ꯫ Best ꯁꯣꯅꯣ ꯐꯣꯅꯣ couple of the century ꯇꯥꯔꯦ꯫" ꯊꯧꯉꯝꯅ, "ꯍꯦꯟꯃꯟꯗ꯭ꯔꯣ?" ꯁꯨꯁꯃꯥꯅ, "ꯗꯥ ꯉꯥꯟ, ꯑꯩꯗꯤ ꯅꯣꯏ ꯑꯅꯤꯁꯦ ꯍꯌꯦꯡꯋꯥꯏ ꯁꯨꯡꯁꯥꯎ ꯁꯥꯎꯅꯗꯣꯏꯒ ꯃꯥꯟꯗꯦ꯫ ꯑꯗꯨꯝ ꯄꯨꯟꯅ ꯄꯨꯟꯅ ꯍꯤꯒꯠꯃꯤꯟꯅꯔꯒ ꯂꯩꯗꯣꯏ ꯃꯥꯜꯂꯦ꯫" ꯃꯉꯥꯜꯅ, "ꯍꯤꯒꯠꯄꯒꯤ ꯋꯥꯗꯤ ꯑꯩꯈꯣꯏ ꯃꯥꯒ ꯑꯩꯈꯣꯏ ꯑꯍꯨꯝ ꯄꯨꯟꯈ꯭ꯔꯗꯤ ꯂꯣꯏꯔꯅꯤ꯫" ꯁꯨꯁꯃꯥꯅ, "ꯏꯁ, ꯏꯁ, ꯕꯦꯔꯥꯅꯤꯍꯦ ꯑꯗꯨꯁꯨ꯫ ꯑꯗꯣ ꯗꯥ ꯉꯥꯟ, ꯂꯨꯍꯣꯡꯉꯕ ꯃꯇꯨꯡ ꯑꯩꯈꯣꯏꯗꯁꯨ ꯈꯔ ꯀꯣꯏꯊꯣꯔꯛꯎꯀꯣ꯫" "ꯀꯣꯏꯊꯣꯔꯛꯇ꯭ꯔꯗꯤ ꯀꯩꯅꯣ? ꯅꯪꯒ ꯅꯣꯏ ꯊꯋꯥꯟꯒꯅ ꯊꯧꯉꯝ ꯑꯩꯈꯣꯏ ꯑꯅꯤ ꯊꯨꯡꯅꯅꯕ ꯁꯤꯟꯕꯤꯔꯒ꯫" ꯊꯧꯉꯝꯅ, "ꯊꯋꯥꯟ ꯍꯥꯏꯕ?" ꯃꯉꯥꯜꯅ, "ꯅꯪ ꯑꯥꯗ ꯂꯩꯔꯤꯀꯥꯟ ꯊꯋꯥ ꯂꯥꯛꯂꯤꯗꯣ ꯑꯩꯅ ꯊꯥꯈ꯭ꯔꯤꯅꯦ꯫ ꯅꯪꯒꯤ ꯑꯥꯗ ꯂꯩꯔꯤꯀꯥꯟꯒꯤ ꯐꯣꯇꯣꯒ ꯌꯥꯝ ꯂꯩꯗ꯫ ꯍꯩꯖꯥꯝꯄꯦꯠ ꯍꯦꯛꯂꯤꯀꯥꯟꯒꯤ, ꯄꯥꯠ ꯃꯄꯥꯟꯗ ꯂꯩꯔꯤꯀꯥꯟꯒꯤ, ꯆꯔꯨ ꯀꯛꯂꯤꯀꯥꯟꯒꯤ, ꯐꯛꯂꯥꯡ ꯋꯥꯏ ꯇꯩꯔꯤꯉꯩꯒꯤꯁꯨ ꯂꯩ꯫" ꯊꯧꯉꯝꯅ, "ꯑꯩꯉꯣꯟꯗꯗꯤ ꯀꯩꯝꯇ ꯈꯪꯍꯟꯗꯕ꯫" ꯁꯨꯁꯃꯥꯅ, "ꯅꯪ ꯈꯪꯍꯜꯂꯗꯤ ꯀꯃꯥꯏ ꯌꯥꯗꯣꯏꯅꯣ? ꯑꯃꯨꯛ ꯆꯦꯟꯈ꯭ꯔꯗꯤꯅ?" ꯃꯉꯥꯜꯅ, "ꯅꯪꯅ ꯂꯣꯠꯂꯁꯨ ꯑꯩꯅ ꯐꯪꯅꯕ ꯊꯤꯔꯛꯀꯅꯤ ꯍꯥꯏꯗ꯭ꯔꯣ? ꯊꯤꯔꯛꯂꯤꯅꯤ꯫ ꯅꯆꯥ ꯈꯪꯍꯟꯗꯅ ꯑꯗꯨꯝ ꯁꯦꯟꯅꯔꯤꯅꯤ, ꯂꯥꯛꯂ ꯂꯥꯛꯂꯒ꯫" ꯊꯧꯉꯝꯅ, "ꯍꯨꯔꯥꯟꯕ꯫" ꯃꯉꯥꯜꯅ, "ꯀꯔꯤ? ꯍꯨꯔꯥꯟꯕꯤ? ꯅꯪꯅ ꯊꯃꯣꯏ ꯍꯨꯔꯥꯜꯂꯒ ꯆꯦꯟꯈ꯭ꯔꯒ, ꯑꯗꯨꯗꯤ ꯃꯁꯥꯅ ꯇꯥꯟꯅꯔꯛꯄ ꯇꯥꯕ꯫" ꯊꯧꯉꯝꯅ, "ꯌꯥꯔꯦ ꯊꯝꯃꯣ, ꯁꯨꯁꯃꯥ ꯑꯩꯈꯣꯏ ꯑꯅꯤ ꯉꯥꯏꯍꯥꯛ ꯋꯥꯔꯤ ꯁꯥꯟꯅꯒꯦ꯫" ꯃꯉꯥꯜꯅ, ꯑꯩꯗꯤ ꯇꯥꯕ ꯌꯥꯗ꯭ꯔꯣ ꯍꯥꯏꯁꯦ?" ꯊꯧꯉꯝꯅ, "ꯇꯥꯒꯦ ꯍꯥꯏꯔꯣ? ꯇꯥꯎ, ꯇꯥꯎ꯫ ꯁꯨꯁꯃꯥ, ꯁꯁꯤ ꯁꯃꯤ ꯁꯁꯦ, ꯁꯌꯥꯝ ꯁꯄꯛ ꯁꯇ ꯁꯕ ꯁꯅꯦ꯫" ꯁꯨꯁꯃꯥꯅ ꯑꯃꯨꯛ, "ꯁꯃꯤ ꯁꯅꯪ ꯁꯅꯨꯡ ꯁꯖꯤ ꯁꯗ ꯁꯅ ꯁꯇꯧ ꯁꯖ ꯁꯔꯤ ꯁꯅꯦ꯫" ꯊꯧꯉꯝꯅ ꯑꯃꯨꯛ, "ꯁꯥꯍꯦꯟ ꯁꯥꯃꯟ ꯁꯥꯂꯦ, ꯁꯄꯛ ꯁꯥꯗꯦ꯫" ꯃꯉꯥꯜꯅ, "ꯀꯩꯅꯣ ꯅꯣꯏ ꯑꯅꯤ ꯉꯥꯡꯅꯩꯗꯨꯕꯣ?" ꯊꯧꯉꯝꯅ, "ꯋꯥꯔꯤ ꯁꯥꯟꯅꯩꯅꯦ, ꯅꯪ ꯇꯥꯒꯦ ꯍꯥꯏꯗꯥꯏ?" ꯃꯉꯥꯜꯅ, "ꯀꯩ ꯃꯔꯣꯜꯅꯣ ꯉꯥꯡꯅꯩꯗꯨꯕꯣ?" ꯊꯧꯉꯝꯅ, "ꯒꯤꯔꯂꯤꯁ ꯇꯣꯛꯅꯦ꯫" ꯃꯉꯥꯜꯅ, "ꯌꯥꯔꯦ, ꯊꯝꯃꯦ ꯑꯩ, ꯃꯇꯥ ꯑꯃꯅꯤ꯫" ꯃꯉꯥꯜ ꯀꯣꯜ ꯀꯛꯈ꯭ꯔꯦ꯫ ꯊꯧꯉꯝꯅ, "ꯀꯛꯈ꯭ꯔꯦꯅꯦ꯫" ꯁꯨꯁꯃꯥꯅ, "ꯃꯀꯣꯛꯀ ꯆꯥꯏꯔꯝꯃꯅꯤ꯫" ꯑꯁꯤ ꯍꯥꯏꯔꯒ ꯃꯈꯣꯏ ꯑꯅꯤ ꯅꯣꯛꯃꯤꯟꯅꯩ꯫